ꯀꯔꯤꯒꯤꯗꯃꯛꯇ ꯑꯩꯈꯣꯏꯅ ꯉꯁꯤ ꯊꯧꯔꯝ ꯑꯁꯤ ꯁꯔꯤ ꯋꯥꯁꯛ ꯄꯔꯩꯍꯟꯕꯅ ꯄꯥꯡꯊꯣꯛꯂꯤꯕꯅꯣ ꯍꯥꯏꯕꯒꯤ ꯃꯇꯥꯡꯗ ꯋꯥꯔꯤ ꯑꯃꯇꯪ ꯊꯝꯖꯒꯦ꯫ ꯃꯁꯤ ꯀꯅꯥꯒꯨꯝꯕꯁꯤꯡꯅ ꯋꯥꯈꯜꯁꯤ ꯂꯥꯟꯅ ꯈꯟꯕ, ꯑꯣꯟꯅ ꯈꯟꯕ ꯑꯗꯨꯒꯨꯝꯕꯁꯨ ꯃꯌꯥꯝ ꯂꯩ꯫ ꯌꯥꯔꯒꯗꯤ ꯃꯗꯨ ꯇꯧꯕꯤꯗꯅꯕ ꯇꯧꯔꯤꯕ ꯊꯕꯛꯁꯤꯒꯤ ꯃꯔꯝꯗ ꯈꯤꯇꯪ ꯑꯩꯈꯣꯏꯅ ꯈꯟꯖꯕ ꯈꯔꯗꯨ ꯑꯗꯨꯝ ꯐꯣꯡꯗꯣꯛꯆꯒꯦꯅ ꯈꯟꯕ꯫ ꯉꯁꯤ ꯂꯩꯔꯤꯕ ꯈꯨꯟꯅꯥꯏꯁꯤꯗ ꯈꯟꯅꯔꯤꯕ ꯍꯥꯏꯗꯤ ꯃꯤꯑꯣꯏꯕꯒꯤ ꯋꯥꯈꯜꯂꯣꯟ, ꯄꯨꯈꯜ ꯋꯥꯈꯜ, ꯃꯤꯠꯌꯦꯡ ꯂꯩꯔꯤꯕꯁꯤꯡꯁꯤ ꯂꯥꯟꯅ ꯈꯟꯕꯤꯒꯅꯨ ꯑꯃꯁꯨꯡ ꯑꯣꯟꯅꯅ ꯈꯟꯕꯤꯒꯅꯨ, ꯐꯠꯇꯅ ꯈꯟꯕꯤꯒꯅꯨ ꯍꯥꯏꯕ ꯋꯥꯐꯝꯁꯤ ꯍꯥꯟꯅ ꯑꯗꯨꯝ ꯊꯝꯖꯒꯦ꯫ ꯉꯁꯤ ꯑꯩꯈꯣꯏꯅ ꯇꯧꯖꯔꯤꯕ ꯊꯧꯔꯝ ꯑꯁꯤ ꯇꯉꯥꯏ ꯐꯗꯅ ꯑꯩꯈꯣꯏꯁꯤ ꯇꯧꯗꯕ ꯁꯨꯡꯌꯥꯃꯛ ꯌꯥꯗ꯭ꯔꯕ ꯑꯗꯨꯒꯨꯝꯕ ꯊꯧꯔꯝ ꯑꯃꯅꯤ꯫ ꯑꯗꯨ ꯀꯔꯤꯒꯤꯗꯃꯛꯇꯅꯣ ꯇꯧꯗꯕ ꯌꯥꯗꯕꯅꯣ ꯍꯥꯏꯔꯒꯗꯤ ꯑꯩꯈꯣꯏꯁꯤꯡꯁꯤ ꯅꯝꯗꯅ ꯑꯩꯈꯣꯏꯁꯤꯡ ꯄꯨꯝꯅꯃꯛꯁꯤꯡꯁꯤꯁꯦ ꯑꯩꯈꯣꯏ ꯁꯔꯤ ꯋꯥꯁꯛ ꯉꯥꯃꯨꯟꯍꯟꯈꯤꯕ ꯍꯥꯏꯇꯥꯔꯦ꯫ ꯀꯔꯤꯒꯤꯗꯅꯣ ꯍꯥꯏꯔꯒꯗꯤ ꯑꯩꯈꯣꯏꯁꯤ ꯅꯤꯡꯊꯧ ꯆꯔꯥꯏꯔꯣꯝꯕꯅ ꯄꯥꯟꯕ ꯂꯣꯏꯁꯤꯜꯂꯛꯄ, ꯄꯥꯝꯃꯩꯕꯅ ꯄꯥꯟꯕ ꯍꯧꯒꯠꯂꯛꯄ ꯃꯇꯝꯗ ꯑꯩꯈꯣꯏꯁꯤ ꯔꯥꯃꯥꯟꯒꯤ ꯙꯔꯃ ꯂꯧ ꯌꯥꯗꯦꯅ ꯑꯩꯈꯣꯏꯁꯤ ꯅꯤꯡꯊꯧꯅ ꯑꯃꯁꯨꯡ ꯑꯩꯈꯣꯏꯒꯤ ꯒꯨꯔꯨ ꯁꯥꯟꯇꯤꯗꯥꯁ ꯒꯣꯁꯥꯏꯅ ꯑꯩꯈꯣꯏꯕꯨ ꯅꯝꯗꯅ ꯑꯩꯈꯣꯏꯁꯤ ꯂꯥꯏꯅꯤꯡ ꯑꯁꯤ ꯂꯧꯅꯅꯕ, ꯙꯔꯃ ꯑꯁꯤ ꯆꯠꯅꯅꯕ ꯍꯣꯠꯅꯔꯛꯄꯗ ꯇꯣꯉꯥꯟ ꯇꯣꯉꯥꯟꯕ ꯂꯥꯂꯣꯡ ꯄꯥꯝꯕꯩ ꯀꯌా ꯑꯃ ꯁꯤꯖꯤꯟꯅꯔꯛꯇꯅ ꯇꯧꯔꯛꯄꯅꯤ꯫ ꯑꯩꯈꯣꯏꯁꯨ ꯑꯗꯨ ꯈꯥꯡꯕ ꯌꯥꯕ ꯈꯥꯡꯉꯝꯃꯒ ꯉꯝꯃꯛꯇꯗꯅ ꯅꯣꯡꯃꯩꯗꯒꯤ ꯑꯩꯈꯣꯏ ꯂꯧꯗ ꯌꯥꯗꯅ ꯂꯧꯔꯛꯈꯤꯕꯅꯤ꯫ ꯑꯗꯨ ꯂꯧꯕ ꯃꯇꯝ ꯑꯁꯤꯗꯁꯨ ꯑꯩꯈꯣꯏꯁꯤ ꯆꯨꯝꯅ ꯂꯥꯏꯅꯤꯡ ꯑꯁꯤ ꯂꯧꯖꯔꯒꯦ ꯍꯥꯏꯔꯒ ꯅꯤꯡꯊꯧꯅ ꯑꯃꯁꯨꯡ ꯑꯩꯈꯣꯏꯒꯤ ꯄꯟꯗꯤꯠꯇꯨꯅ ꯁꯥꯟꯇꯤꯗꯥꯁꯅ ꯌꯥꯔꯛꯈꯤꯗꯕꯅꯤ꯫ ꯃꯩꯇꯩ ꯍꯥꯏꯕ ꯃꯩꯇꯩꯁꯦ ꯌꯥꯝꯅ ꯃꯅꯨꯡ ꯀꯟꯕ, ꯑꯈꯥꯡ ꯀꯟꯕ, ꯃꯁꯤ ꯌꯥꯝ ꯇꯝꯊꯤꯕ ꯀꯥꯡꯂꯨꯞꯅꯤ ꯃꯈꯣꯏꯁꯤꯡꯁꯦ꯫ ꯑꯗꯨꯅ ꯇꯔꯥꯏꯅ ꯃꯈꯣꯏꯅ ꯍꯥꯏꯔꯒ ꯑꯩꯈꯣꯏꯅ ꯊꯥꯖꯕ ꯉꯝꯕꯗꯨ ꯅꯠꯇꯦ꯫ ꯃꯆꯤꯟꯗꯅ ꯑꯃ ꯍꯥꯏꯔꯝꯒꯅꯤ, ꯑꯗꯨꯒ ꯊꯣꯛꯈ꯭ꯔꯒꯅ ꯃꯌꯨꯝꯗꯅ ꯑꯃ ꯇꯧꯔꯨꯅꯤ꯫ ꯑꯗꯨꯗꯤ ꯀꯝꯗꯧꯅ ꯑꯩꯈꯣꯏꯅ ꯃꯣꯏꯁꯤꯕꯨ ꯍꯥꯏꯗꯤ ꯂꯧꯍꯟꯒꯗꯒꯦ, ꯆꯠꯍꯟꯒꯗꯒꯦ, ꯃꯣꯏꯒꯤ ꯃꯔꯤꯟ ꯀꯃꯥꯏꯅ ꯑꯩꯈꯣꯏ ꯇꯛꯀꯗꯒꯦꯅ ꯃꯣꯏꯁꯤ ꯈꯟꯅꯔꯛꯄ ꯃꯇꯝꯗ ꯑꯩꯈꯣꯏꯒꯤ ꯈ꯭ꯋꯥꯏꯗꯒꯤ ꯂꯨꯕ ꯃꯩꯇꯩ ꯑꯩꯈꯣꯏꯒꯤ ꯑꯃꯇꯪ ꯉꯥꯏꯔꯕ ꯌꯨꯝꯗ ꯉꯁꯤꯕꯨ ꯑꯩꯈꯣই ꯄꯨꯝꯅꯃꯛꯄꯨ ꯅꯥꯎꯅ ꯀꯣꯟꯗꯨꯅ ꯂꯩꯕꯤꯕ ꯑꯩꯈꯣꯏ ꯂꯥꯏꯅꯤꯡꯊꯧ ꯁꯅꯥꯃꯍꯤ, ꯃꯁꯤꯅ ꯄꯨꯝꯅꯃꯛꯇꯒꯤ ꯑꯊꯣꯏꯕꯅꯤ, ꯃꯩꯇꯩꯒꯤꯗꯤ ꯑꯔꯨꯕꯅꯤ ꯍꯥꯏꯕ ꯋꯥꯐꯝꯁꯤ ꯃꯥꯅ ꯈꯪꯕꯗꯒꯤ ꯑꯗꯨ ꯑꯣꯏꯔꯕꯗꯤ ꯃꯍꯥꯔꯥꯖ ꯃꯈꯣꯏꯁꯤꯡ ꯑꯁꯤ ꯂꯥꯏꯅꯤꯡꯊꯧ ꯁꯅꯥꯃꯍꯤꯗ ꯁꯔꯤ ꯋꯥꯁꯛꯍꯜꯂꯣ, ꯑꯗꯨꯒ ꯑꯗꯨꯒꯤ ꯃꯊꯪꯗ ꯍꯧꯖꯤꯛ ꯀꯪꯂꯥ ꯃꯦꯟ ꯇꯣꯡꯉꯤꯕ, ꯀꯪꯂꯥꯒꯤ ꯐꯝꯕꯥꯜ ꯂꯥꯡꯕꯤꯔꯤꯕ ꯏꯕꯨꯙꯧ ꯄꯥꯈꯪꯕꯒꯤ ꯄꯥꯡꯈꯣꯡ ꯄꯥꯏꯅ ꯑꯃꯨꯛ ꯁꯔꯤ ꯉꯥꯃꯨꯟꯍꯟꯕꯤꯔꯣ꯫ ꯑꯍꯨꯝꯁꯨꯕꯗ ꯅꯣꯡꯈ꯭ꯔꯪ ꯃꯁꯥ ꯄꯥꯏꯗꯅ ꯑꯃꯨꯛ ꯏꯁꯤꯡꯗ ꯏꯔꯨꯞꯄꯒ ꯋꯥꯁꯛꯍꯟꯕꯤꯔꯣ꯫ ꯑꯍꯨꯝꯂꯛꯁꯤ ꯑꯣꯏꯔꯒꯗꯤ ꯃꯈꯣꯏ ꯁꯣꯏꯔꯔꯣꯏ, ꯂꯦꯡꯉꯔꯣꯏ ꯍꯥꯏꯕꯗꯨ ꯑꯩꯈꯣꯏ ꯊꯥꯖꯕ ꯂꯩ꯫ ꯑꯗꯨ ꯅꯠꯇ꯭ꯔꯒꯗꯤ ꯃꯈꯣꯏꯁꯦ ꯊꯥꯖꯕ ꯂꯩꯇꯦꯅ ꯑꯩꯈꯣꯏꯕꯨ ꯅꯝꯗꯅ ꯑꯩꯈꯣꯏꯁꯤꯡꯁꯦ ꯑꯍꯨꯝꯂꯛ ꯋꯥꯁꯛꯍꯟꯈꯤꯕꯅꯤ, ꯁꯔꯤ ꯉꯥꯃꯨꯟꯍꯟꯈꯤꯕꯅꯤ꯫ ꯑꯗꯨ ꯍꯥꯏꯔꯤꯕ ꯁꯔꯤ ꯉꯥꯃꯨꯟ ꯆꯟꯈꯤꯕ, ꯁꯔꯤ ꯋꯥꯁꯛꯈꯤꯕꯗꯨ ꯑꯩꯈꯣꯏꯁꯤ ꯃꯤꯔꯣꯟ 7 ꯆꯥꯔꯣꯟ ꯁꯨꯔꯣꯟ 7 ꯈꯛ ꯍꯥꯏꯈꯤꯕꯅꯤ꯫ ꯆꯥꯔꯣꯟ ꯁꯨꯔꯣꯟ 7 ꯑꯗꯨ ꯍꯧꯖꯤꯛꯇꯤ ꯑꯩꯈꯣꯏꯅ ꯍꯦꯜꯂꯕꯅꯤꯅ ꯉꯁꯤ ꯑꯩꯈꯣꯏꯅ ꯂꯩꯔꯤꯁꯤ 9 ꯁꯨꯕ ꯆꯥꯔꯣꯟ ꯁꯨꯔꯣꯟꯅꯤ꯫ 9 ꯁꯨꯔꯕꯅꯤꯅ ꯑꯩꯈꯣꯏ ꯍꯟꯗꯣꯛꯄ ꯃꯇꯝꯗ ꯉꯥꯡꯅ ꯍꯦꯟꯈ꯭ꯔꯦ꯫ ꯑꯗꯨ ꯍꯟꯗꯣꯛꯇꯕꯗꯨꯅ ꯉꯁꯤ ꯑꯩꯈꯣꯏ ꯂꯩꯔꯤꯁꯤꯅ ꯑꯩꯈꯣꯏꯒꯤ ꯃꯔꯛꯇ ꯅꯨꯡꯁꯤꯅꯗꯕ, ꯃꯄꯥꯒ ꯃꯆꯥꯒ ꯌꯥꯅꯗꯕ, ꯃꯆꯤꯟ ꯃꯅꯥꯎ ꯌꯥꯅꯗꯕ, ꯀꯔꯝꯕ ꯏꯃꯨꯡ ꯑꯃꯠꯇꯗ ꯅꯨꯡꯁꯤ ꯆꯥꯟꯅꯅ ꯂꯩꯕ ꯌꯥꯎꯗ꯭ꯔꯕꯅꯤ꯫ ꯃꯔꯝꯗꯤ ꯑꯩꯈꯣꯏꯁꯤꯡꯁꯦ ꯑꯅꯝ ꯃꯍꯥ ꯆꯨꯁꯟꯅ ꯂꯩꯔꯕꯅꯤꯅ ꯃꯗꯨꯒꯤ ꯑꯅꯝ ꯃꯍꯥ ꯆꯨꯔꯤꯕ ꯑꯩꯈꯣꯏꯗ ꯃꯥꯡꯖꯕ ꯐꯠꯇꯕ ꯃꯌꯥꯝ ꯑꯃ ꯂꯩꯔꯤꯁꯤꯡꯁꯦ ꯃꯗꯨ ꯀꯣꯛꯆꯅꯕꯒꯤꯗꯃꯛꯇ ꯉꯁꯥꯏ ꯑꯩꯈꯣꯏꯅ ꯂꯥꯏꯅꯤꯡꯊꯧ ꯁꯅꯥꯃꯍꯤꯗ ꯑꯩꯈꯣꯏꯅ ꯁꯔꯤ ꯋꯥꯁꯛꯈꯤꯕ, ꯑꯗꯨꯒ ꯏꯕꯨꯙꯧ ꯄꯥꯈꯪꯕꯒꯤ ꯄꯥꯡꯈꯣꯡ ꯄꯥꯏꯅ ꯑꯩꯈꯣꯏꯅ ꯁꯔꯤ ꯋꯥꯁꯛꯈꯤꯕ, ꯅꯣꯡꯈ꯭ꯔꯪ ꯃꯆꯥ ꯄꯥꯏꯅ ꯑꯩꯈꯣꯏ ꯁꯔꯤ ꯋꯥꯁꯛꯈꯤꯕꯗꯣ ꯃꯗꯨ ꯍꯟꯗꯣꯛꯆꯕꯅꯦ ꯑꯩꯈꯣꯏꯁꯤ꯫ ꯃꯇꯝꯗꯨꯗ ꯍꯥꯏꯔꯛꯄꯗ ꯑꯩꯈꯣꯏꯗꯤ ꯆꯥꯔꯣꯟ ꯁꯨꯔꯣꯟ 7ꯇꯨ ꯍꯦꯜꯂꯕꯅꯤ나 9 ꯁꯨꯕ ꯃꯤꯔꯣꯟ ꯌꯧꯔꯕꯅꯤꯅ ꯍꯦꯟꯗꯣꯔꯕꯅꯤꯅ ꯑꯩꯈꯣꯏ ꯁꯔꯤ ꯉꯥꯃꯨꯟꯍꯟꯖꯔꯒꯦꯅ ꯑꯩꯈꯣꯏꯁꯤ ꯑꯃꯨꯛ ꯍꯟꯗꯣꯛꯆꯔꯛꯄꯅꯤ꯫ ꯑꯍꯨꯝꯂꯛꯅꯤ ꯑꯩꯈꯣꯏꯁꯤ ꯑꯩꯈꯣꯏꯕꯨ ꯋꯥꯁꯛꯍꯟꯈꯤꯕꯁꯤ꯫ ꯑꯍꯥꯟꯕꯗ ꯁꯅꯥꯃꯍꯤꯗꯅꯤ, ꯑꯅꯤꯁꯨꯕꯗ ꯏꯕꯨꯙꯧ ꯄꯥꯈꯪꯕꯗꯅꯤ, ꯑꯍꯨꯝꯁꯨꯕꯗ ꯂꯥꯏꯖꯗ ꯏꯁꯤꯡꯗꯅꯤ ꯑꯩꯈꯣꯏꯁꯤꯡꯁꯤ ꯈ꯭ꯋꯥꯏꯗꯒꯤ ꯂꯨꯕꯁꯤ ꯉꯥꯛꯇꯅꯤ ꯍꯥꯏꯔꯤꯕꯁꯤꯡꯁꯤ꯫ ꯑꯗꯨꯒ ꯇꯠꯅ ꯊꯥꯅꯕꯁꯨ ꯌꯥꯗꯕ, ꯑꯩꯈꯣꯏꯒꯤ ꯄꯨꯝꯅꯃꯛꯇꯒꯤ ꯍꯦꯟꯅꯁꯨ ꯂꯨꯔꯕ, ꯑꯊꯣꯏꯕꯁꯨ ꯑꯣꯏꯔꯤꯕ ꯍꯥꯏꯔꯤꯕ ꯑꯍꯨꯝꯁꯤ ꯍꯟꯗꯣꯛꯅꯕ ꯍꯣꯠꯅꯕꯗ ꯀꯅꯥꯒꯨꯝꯕ ꯈꯔꯅ ꯍꯥꯏꯕ ꯌꯥꯎꯏ ꯑꯩꯈꯣꯏꯗꯤ ꯅꯣꯡꯈ꯭ꯔꯪ ꯏꯍꯜꯂꯦ ꯃꯗꯨꯅ ꯂꯣꯏꯔꯦ ꯍꯥꯏꯕꯁꯨ ꯌꯥꯎꯏ꯫
Malamni madunadi loy biyar adude kwadi apon mani mathate le hoi ba ni do handok tana apon ba ama khadu to ko kamai lo sin ba yan adude ai ko da wa ta de le ho ta ni adu masi ko na sari nam je handok khraga ai ko ji kana gumbana lana khan ba yawi kana gumba sigi marata su dum haila ba yai adu ko na si sa le ba le ne sin sigi marata bangun di makacari bangun sungai sambil bayari moy pun bayari hado tongan bayam na pikpol wakal aku bemiyeng adu ma sien bayam yawi matudi yawan jelingdi ekoi miyo ba masien matani amana magi matiem pana amaga magaloi sanaba tauna baloya lai pun masuk kurang bayai ekoi ipana ipuna sarina ipate ibu isagi na lain sesai lejai danasu ai bangun ni mato besarlah ai lai kurang bayar di hayoleti luai yang makusul lai ni tu kalau ikut lagi mikro amatang sekian amatang minat amatang han mato ai kita thong ni mangun dete ini kurang ni thong ni adu hari ba singo koi lai sing dete koi kaya kopi bayar kaya sini bangga mamakan bangga tani ngaba tani Allah jo kurang bayar Krishna kurang bayar dah kurang bayar Yesus kurang bayar, ikut dia kurang berbudi ya di hadapan terleti. Kurang loy ni dia. Aduh kan aku makan nama sebelah, makan betul, topi betul. Madu dari tahu kita nama kuat teragi macam dai. Lalu nama tu tentu sinjali. Ya harga di madu tahu kita no. Ikut mati kita sudah ni hau, kita panggil hau mayang. Kurang dari sinjali, samin tamin nama samin nama yang nama loy ya. Thorong kurang maksuh. Ikut amaga cepo pina dana baton pina dana loi chana chinari chanari tinari sirum da koi ngasi sirum ya potongan bahado niti tabudo ai na taw gi balangje ki ba so gi plan ni ipa ku na tor masin so basin do masama masum oine ikoi madu ipa to gi laman sinduk sa badu khotani adu masla thudona ikoi da mangja bonusum ahien badi yaw to ren kali ikoi na taw sisu hapsan banati lapthok banati hana le ma poto adu khatan sana jabani ikoi na ai apa sana semdo ko ngam sunati hapsan ngam sunati ikoi na kari khangul kari heido kana go makhan le ko sumana ta usura e ma koi si dharma santo ko la to ni kana tonga na zamana wakar lo sendi ba ta pauto pi ba hai bi su yawi mato ko dharma santo ko nati lain santo ko nati isa gi hana le jere ba yum de le ba yum ni lain do ikoi kon bu sendi ro te ba no ko ai ki nungdang gi mangang buang ko le le ba ima le ni si de le ba isa gi yum de le jere ba ai gi ima ipa ibu to madu masak khang si masak kan ning jabani migi mama mapado aina ning de seru kuli ai apo ko ima ipa to adu ning jabana phaya bani migi mama mapado ai ima ipa o du ya da bani na yumda leriba ai ipa do ima do tathi ta o na tawraga mapan de le kai da lamda leriba migi mama mapado aina lu na cha na tawru bhai se ai ko popi bi ipa ima do masa ai bu kali una khalang lagi sigi thawalon tala kangon minungsi thaksi kasi saksa ya pambam masih pun maksing si kaya pergi ngasi imung da mapa masa masin mana mama masa kanasu tinda baya tuise kana de horok no masih de hoy ngakane ko adu masih ko sum thora di ai ekoi pun maksing si muksi sana ba betul o ya kane na kai ngana sana ba haina tana ba yana ba imung nungai pa ing signal le ba yumban nungai ba yumban pa ba imung ito amam o ya kane kali adu masih kuna masih tawya hori tabaksi matung nasu ai koi angam matung khara ga khona jage na kali adu kwa tara nasu adi mati impang bi ratuna tawi ba thawak tharam simsida hi na mapung phan bi kone ha bagi ikoi da che pathaja basule ekoi na masini da khang na haidana ai apa sa na khang ai sa taw jo basunati ekoi kai ta khang je kai ta haijadi adu ai gi le je yo meti sa pur pa no pur no sincha ipur si gunung si jaru ba mo sung ire ba gam na gunung si jawa isa gi sakam san ngak sa bakan jawa ai ire ba ai gam dam ba ai ngak sa bakan jawa ha se ai koi thau ka ngi ko khalu bagi adu ai koi ngam jawa khali khara mo bola sa bakatani madu sita raga
ꯑꯩ ꯑꯆꯧꯕ ꯑꯣꯏꯒꯦ ꯃꯤꯡꯆꯠ ꯇꯥꯟꯒꯦ ꯑꯩ ꯂꯤꯗꯔ ꯑꯣꯏꯒꯦ ꯑꯩ ꯐꯝꯅꯥꯏꯕ ꯑꯣꯏꯒꯦ ꯏꯁꯥꯒꯤ ꯀꯥꯟꯅꯕ ꯂꯧꯍꯧꯒꯦꯅ ꯊꯣꯛꯆꯔꯛꯄ ꯆꯠꯆꯕ ꯅꯠꯇꯦ ꯈ꯭ꯋꯥꯏ ꯇꯔꯥꯒꯤ ꯑꯩꯅ ꯉꯝꯖꯕ ꯏꯃꯥꯅ ꯏꯄꯥꯅ ꯄꯣꯛꯄꯤꯔꯛꯄꯒꯤ ꯂꯃꯟ ꯑꯣꯏꯅ ꯂꯩꯄꯥꯛꯀꯤꯗꯃꯛꯇ ꯃꯤꯌꯥꯝꯒꯤꯗꯃꯛꯇ ꯑꯉꯝꯕ ꯈꯖꯤꯛꯇꯪ ꯑꯣꯏꯁꯨ ꯇꯧꯖꯔꯝꯃꯒ ꯑꯩꯕꯨ ꯄꯣꯛꯄꯤꯔꯤꯕ ꯏꯃꯥ ꯏꯄꯥꯗꯨꯒꯤ ꯂꯃꯟꯁꯤꯡꯗꯨ ꯁꯛꯆꯒꯦꯅ ꯈꯟꯖꯔꯒ ꯑꯩꯈꯣꯏ ꯊꯕꯛꯁꯤꯡꯁꯦ ꯑꯉꯝꯕ ꯈꯔ ꯏꯆꯤꯜ ꯏꯅꯥꯎ ꯃꯔꯨꯞ ꯃꯄꯥꯡ ꯇꯤꯟꯅꯕ ꯑꯩꯈꯣꯏ ꯋꯥꯈꯜꯂꯣꯟ ꯃꯥꯟꯅꯕ ꯃꯌꯥꯝꯁꯤꯡ ꯄꯨꯟꯁꯤꯟꯅꯔꯒ ꯇꯥꯟꯅꯔꯒ ꯑꯗꯨꯝ ꯈꯔ ꯆꯠꯆꯕꯅꯤ ꯇꯧꯖꯕꯅꯤ ꯃꯁꯤꯗ ꯋꯥꯈꯜꯗꯣ ꯃꯌꯥꯝꯅ ꯂꯥꯟꯅꯁꯨ ꯈꯟꯕꯤꯒꯅꯨ ꯑꯗꯒꯤ ꯇꯣꯉꯥꯟ ꯇꯣꯉꯥꯟꯕ ꯑꯩꯈꯣꯏꯒꯤ ꯏꯁꯥꯒꯤ ꯏꯅꯥꯛ ꯂꯥꯏꯅꯤꯡꯗ ꯂꯩꯕꯁꯤꯡꯅꯁꯨ ꯃꯥꯅ ꯇꯧꯕꯅ ꯐꯩ ꯃꯥꯅ ꯇꯧꯕꯅ ꯐꯠꯇꯦ ꯆꯨꯝꯃꯤ ꯂꯥꯜꯂꯦ ꯍꯥꯏꯕꯁꯦ ꯃꯁꯤ ꯑꯩꯈꯣꯏ ꯍꯥꯏꯅꯗꯕꯅ ꯐꯩꯅ ꯈꯜꯂꯤ ꯑꯗꯨꯒꯤ ꯁꯔꯨꯛꯄꯨꯗꯤ ꯑꯩꯈꯣꯏ ꯃꯁꯦꯟ ꯄꯨꯟꯁꯤꯜꯂꯒ ꯇꯥꯟꯅꯔꯒ ꯀꯔꯤꯅ ꯐꯒꯗꯒꯦ ꯀꯝꯗꯧꯔꯒ ꯆꯠꯁꯤꯒꯦ ꯑꯩꯈꯣꯏ ꯃꯁꯦꯟ ꯃꯌꯥꯝ ꯄꯨꯟꯁꯤꯟꯅꯗ꯭ꯔꯒꯗꯤ ꯊꯕꯛ ꯑꯝꯇ ꯑꯣꯏꯔꯣꯏ ꯑꯄꯨꯟꯕꯅ ꯄꯥꯡꯒꯜꯅꯤ ꯑꯩꯈꯣꯏꯅ ꯄꯨꯟꯈ꯭ꯔꯗꯕꯨ ꯀꯔꯤꯅꯣ ꯑꯩꯈꯣꯏꯅ ꯉꯝꯃꯣꯏꯗꯕ ꯀꯔꯤꯕꯨ ꯂꯩꯔꯤꯒꯦ ꯑꯗꯨꯒ ꯑꯩꯈꯣꯏꯗꯨ ꯃꯆꯦꯠ ꯃꯆꯦꯠ ꯇꯥꯅꯕ ꯊꯨꯒꯥꯏꯅꯕ ꯌꯦꯛꯈꯥꯏꯅꯕ ꯑꯩꯈꯣꯏ ꯃꯆꯦꯠ ꯉꯥꯛꯇ ꯍꯣꯠꯅ ꯂꯩ ꯑꯗꯨꯗꯤ ꯑꯩꯈꯣꯏꯀꯃꯥꯏꯅ ꯃꯃꯥꯡ ꯀꯥꯗꯣꯏꯅꯣ ꯉꯝꯃꯔꯣꯏ ꯀꯩꯗꯧꯉꯩꯗ ꯂꯩꯈꯥꯗ ꯀꯨꯝꯊꯈꯤꯕ ꯅꯠꯇꯅ ꯃꯊꯛꯇ ꯀꯥꯕ ꯉꯝꯃꯔꯣꯏ ꯑꯩꯗ ꯃꯥꯡꯕ ꯅꯠꯇꯅ ꯑꯩꯒꯤ ꯂꯥꯛꯀꯗꯕ ꯇꯨꯡꯒꯤ ꯆꯥꯔꯣꯟ ꯁꯨꯔꯣꯟꯁꯤꯡ ꯇꯨꯡꯒꯤ ꯃꯤꯔꯣꯟ ꯄꯨꯝꯅꯃꯛ ꯃꯨꯊꯠꯂ ꯊꯝꯃꯝꯗꯣꯏꯅꯦꯕ ꯑꯗꯨ ꯑꯩꯈꯣꯏ ꯃꯄꯥ ꯑꯃ ꯑꯣꯏꯕꯒꯤ ꯃꯃꯥ ꯑꯃ ꯑꯣꯏꯕꯒꯤ ꯇꯧꯐꯝ ꯊꯣꯛꯄ꯭ꯔꯥ ꯃꯆꯥ ꯃꯁꯨꯕꯨ ꯁꯦꯝꯃꯝꯕ ꯃꯆꯥ ꯃꯁꯨꯒꯤ ꯌꯥꯏꯐꯅꯕ ꯇꯧꯔꯝꯕ ꯑꯁꯤ ꯃꯄꯥ ꯑꯃ ꯑꯣꯏꯕꯒꯤ ꯃꯃꯥ ꯑꯃ ꯑꯣꯏꯕꯒꯤ ꯊꯧꯗꯥꯡ ꯅꯠꯇꯕ꯭ꯔꯥ ꯑꯗꯨꯗꯤ ꯅꯠꯇꯅ ꯑꯩꯈꯣꯏ ꯏꯆꯥ ꯏꯁꯨ ꯃꯥꯡꯍꯜꯂꯝꯕ ꯍꯥꯏꯕꯁꯤ ꯇꯨꯡꯒꯤ ꯃꯤꯔꯣꯟ ꯃꯥꯡꯍꯜꯂꯝꯕ ꯍꯥꯏꯕꯁꯦ ꯃꯁꯤ ꯃꯄꯥ ꯑꯃꯒꯤ ꯃꯃꯥ ꯑꯃꯒꯤ ꯇꯧꯐꯝ ꯊꯣꯛꯇꯕ ꯊꯕꯛꯅꯦꯕ ꯊꯧꯗꯥꯡꯒꯤ ꯃꯗꯨꯗꯤ ꯊꯥꯗꯣꯛꯄꯤꯔꯁꯤ ꯍꯥꯏꯖꯅꯤꯡꯉꯤ ꯑꯗꯨꯒ ꯃꯁꯤꯗꯩꯗ ꯃꯇꯨꯡ ꯇꯥꯔꯛꯄꯗꯁꯨ ꯂꯩꯕꯤꯔꯤꯕ ꯈ꯭ꯋꯥꯏ ꯄꯨꯝꯅꯃꯛꯅ ꯀꯔꯤꯒꯨꯝꯕ ꯑꯩꯈꯣꯏꯒꯤ ꯈꯨꯗꯣꯡꯆꯥꯕ ꯃꯐꯝꯁꯤꯡ ꯈꯪꯗꯕ ꯂꯩꯔꯒꯁꯨ ꯑꯩꯈꯣꯏ ꯑꯃꯨꯛꯇꯪꯗꯤ ꯐꯝꯃꯤꯟꯅꯁꯤ ꯇꯥꯟꯅꯁꯤ ꯀꯩꯗꯧꯁꯤꯒꯦ ꯍꯥꯏꯕꯗꯣ ꯑꯗꯨꯝ ꯑꯩꯈꯣꯏ ꯃꯌꯥꯝ ꯁꯤꯟꯃꯤꯟꯅꯁꯤ ꯃꯈꯥ ꯇꯥꯅꯁꯨ ꯁꯨꯝꯕ ꯊꯧꯔꯝ ꯀꯌꯥ ꯑꯃ ꯁꯤꯟꯃꯤꯟꯅꯗꯅ ꯑꯩꯈꯣꯏꯁꯦ ꯇꯣꯏꯅ ꯄꯨꯟꯃꯤꯟꯅꯔꯒ ꯑꯐꯕꯇ ꯇꯥꯅ ꯇꯤꯛꯅꯔꯒ ꯃꯌꯥꯝ ꯄꯨꯟꯅ ꯀꯝꯗꯧꯅ ꯆꯠꯃꯤꯟꯅꯁꯤꯒꯦ ꯀꯔꯤꯅ ꯐꯒꯗꯒꯦ ꯍꯥꯏꯕꯗꯣ ꯈꯜꯂꯒ ꯆꯠꯃꯤꯟꯅꯅꯤꯡꯉꯤ ꯑꯗꯨ ꯃꯌꯥꯝꯅꯁꯨ ꯃꯁꯤꯗ ꯊꯣꯏꯗꯣꯛꯅ ꯊꯋꯥꯏ ꯍꯛꯆꯥꯡ ꯄꯨꯛꯅꯤꯡ ꯊꯧꯒꯠꯄꯤꯔꯛꯀꯅꯤ ꯍꯥꯏꯕꯒꯤ ꯊꯥꯖꯕꯁꯨ ꯂꯩ ꯑꯗꯨ ꯉꯁꯤꯒꯤ ꯊꯧꯔꯝ ꯑꯁꯤꯁꯨ ꯑꯩꯈꯣꯏꯒꯤ ꯄꯔꯩꯍꯟꯒꯗꯕ ꯏꯆꯤꯜ ꯏꯅꯥꯎꯁꯤꯡꯗꯨꯁꯨ ꯏꯁꯥꯅ ꯄꯥꯝꯃꯕ꯭ꯔꯥ ꯅꯠꯇ꯭ꯔꯒ ꯄꯥꯝꯗ꯭ꯔꯤꯕ꯭ꯔꯥ ꯏꯁꯥꯅ ꯌꯥꯔꯒ ꯂꯥꯛꯏꯕ꯭ꯔꯥ ꯌꯥꯗꯅ ꯂꯥꯛꯄ꯭ꯔꯥ ꯍꯥꯏꯕꯗꯣ ꯃꯥꯒꯤ ꯑꯄꯥꯝꯕꯅꯤ ꯃꯁꯤꯗꯩꯗ ꯑꯩꯈꯣꯏ ꯇꯧꯗꯕ ꯌꯥꯗꯦ ꯌꯥꯎꯗꯕ ꯌꯥꯗꯦ ꯍꯥꯏꯕ ꯂꯩꯇꯦ ꯑꯩꯒꯤ ꯏꯁꯥꯒꯤ ꯏꯔꯩꯕꯥꯛ ꯏꯔꯝꯗꯝ ꯅꯨꯡꯁꯤꯔꯕ ꯑꯩꯒꯤ ꯐꯨꯔꯨꯞ ꯀꯥꯡꯂꯨꯞꯄꯨ ꯅꯨꯡꯁꯤꯖꯔꯕ ꯃꯩꯇꯩ ꯏꯆꯥ ꯑꯩꯈꯣꯏ ꯄꯨꯝꯅꯃꯛꯀꯤ ꯑꯃꯠꯇꯅꯤ ꯈꯜꯂꯕ ꯑꯩꯕꯨ ꯄꯣꯛꯄ ꯏꯃꯥ ꯏꯄꯥꯕꯨ ꯅꯨꯡꯁꯤꯔꯕ ꯂꯥꯏꯅꯤꯡꯊꯧ ꯁꯅꯥꯃꯍꯤ ꯏꯄꯥ ꯏꯕꯨꯡꯉꯣ ꯏꯃꯥ ꯏꯕꯦꯝ ꯑꯅꯤꯁꯤꯕꯨ ꯅꯨꯡꯁꯤꯔꯕ ꯑꯃꯁꯨꯡ ꯊꯥꯖꯔꯕ ꯑꯗꯨ ꯑꯣꯏꯔꯒꯗꯤ ꯊꯧꯔꯝ ꯑꯁꯤ ꯁꯣꯏꯗꯅ ꯌꯥꯎꯕꯤꯒꯅꯦꯅ ꯈꯜꯂꯤ ꯑꯗꯨꯕꯨ ꯏꯃꯥ ꯏꯄꯥꯕꯨ ꯊꯧꯑꯣꯏꯗ꯭ꯔꯕ ꯌꯨꯝꯂꯥꯏꯕꯨ ꯏꯁꯥꯒꯤ ꯌꯨꯝꯒꯤ ꯂꯥꯏꯕꯨ ꯑꯩꯅ ꯈꯣꯡꯒꯥꯎꯅꯔꯕ ꯑꯗꯨꯒꯨꯝꯕ ꯃꯤꯑꯣꯏꯁꯤꯡꯗꯤ ꯌꯥꯎꯒꯅꯤ ꯍꯥꯏꯕ ꯊꯥꯖꯗꯦ ꯃꯁꯤꯗꯩꯗ ꯏꯁꯥꯒꯤ ꯈꯨꯗꯣꯡꯆꯥꯕ ꯊꯤꯔꯒ ꯀꯥꯟꯅꯕ ꯊꯤꯔꯒ ꯆꯠꯄ ꯅꯠꯇꯦ ꯑꯩꯈꯣꯏ ꯄꯨꯝꯅꯃꯛꯀꯤ ꯌꯥꯏꯐꯅꯕꯅꯤ ꯃꯤ ꯑꯃ ꯐꯔꯒ ꯄꯨꯝꯅꯃꯛ ꯐꯧ ꯍꯥꯏꯕꯗꯤ ꯌꯥꯗꯕꯅꯤꯅ ꯑꯩꯈꯣꯏ ꯄꯨꯟꯅ ꯐꯝꯃꯤꯟꯅꯕ ꯑꯃ ꯆꯪꯏ ꯍꯥꯏꯔꯤꯕ ꯈꯨꯡꯒꯪ ꯑꯁꯤ ꯏꯅꯥꯛ ꯈꯨꯟꯕ ꯑꯃꯈꯛ ꯂꯩꯔꯒ ꯂꯥꯏꯔꯤꯛ ꯍꯩꯕ ꯑꯃꯈꯛ ꯂꯩꯔꯒ ꯏꯅꯥꯛ ꯈꯨꯟꯕ ꯈꯨꯟꯅꯤ ꯂꯥꯏꯔꯤꯛ ꯍꯩꯕ ꯈꯨꯟ ꯍꯥꯏꯕꯗꯤ ꯌꯥꯔꯣꯏꯗꯕꯅꯤꯅ ꯃꯥꯟꯅꯕ ꯈꯨꯟꯅꯥꯏ ꯑꯃ ꯑꯩꯈꯣꯏꯁꯤ ꯃꯥꯟꯅꯕ ꯊꯥꯛ ꯑꯃꯗ ꯂꯩꯃꯤꯟꯅꯕꯁꯤ ꯃꯊꯧ ꯇꯥꯏꯅ ꯈꯜꯂꯤ ꯃꯥꯟꯅꯕꯗꯨ ꯑꯣꯏꯔꯛꯑꯕ ꯃꯇꯝꯗ ꯃꯤꯑꯣꯏꯕꯁꯤ ꯅꯨꯡꯁꯤꯅꯕ ꯍꯦꯜꯂꯛꯀꯅꯤ ꯂꯝꯕꯤ ꯄꯨꯜꯂꯛꯀꯅꯤ ꯑꯩꯈꯣꯏ ꯑꯃꯒ ꯑꯃ ꯉꯥꯡꯅꯕ ꯇꯥꯟꯅꯔꯛꯀꯅꯤ ꯑꯗꯨ ꯃꯃꯥꯡ ꯀꯥꯅꯅꯕ ꯑꯩꯈꯣই ꯄꯣꯔꯝ ꯌꯥꯠꯄ ꯍꯧꯅꯔꯛꯀꯅꯤ ꯀꯥꯈꯠꯅꯔꯛꯀꯅꯤ ꯑꯍꯦꯟꯕ ꯇꯥꯟꯅꯔꯛꯀꯅꯤ ꯑꯗꯨꯅ ꯑꯩꯈꯣꯏꯁꯤ ꯃꯅꯤꯡ ꯍꯟꯊꯔꯒ ꯂꯩꯗꯣꯏ ꯁꯔꯨꯛꯄꯨꯗꯤ ꯃꯃꯥꯡ ꯀꯥꯍꯧꯕꯅ ꯐꯔꯒꯗ꯭ꯔꯥ ꯑꯩꯈꯣꯏꯒꯤ ꯏꯁꯥꯒꯤ ꯌꯨꯝ ꯏꯁꯥꯒꯤ ꯏꯪꯈꯣꯜ ꯏꯁꯥꯅ ꯉꯥꯛꯑꯒ ꯂꯩꯖꯔꯁꯤ ꯁꯤꯅꯤꯒꯤ ꯋꯥꯐꯝ ꯑꯩꯅ ꯊꯝꯖꯅꯤꯡꯕꯗꯤ ꯍꯧꯖꯤꯛ ꯑꯩꯈꯣꯏꯅ ꯂꯩꯔꯤꯁꯦ ꯑꯩꯒꯤ ꯌꯨꯝꯅꯤ ꯑꯩꯒꯤ ꯏꯪꯈꯣꯜꯅꯤ ꯍꯥꯏꯖꯕꯒꯤ ꯋꯥꯇꯅꯤ ꯑꯩ ꯃꯄꯨ ꯑꯣꯏꯗꯦ ꯂꯩꯀꯥꯏꯅ ꯄꯥꯟꯕꯅꯤ ꯃꯤꯅ ꯄꯥꯟꯕꯅꯤ ꯑꯩꯒꯤ ꯌꯨꯝꯗꯣ ꯑꯗꯨꯒ ꯏꯁꯥꯒꯤ ꯌꯨꯝꯗꯣ ꯐꯔꯁꯨ ꯌꯨꯝꯅꯤ ꯐꯠꯇ꯭ꯔꯁꯨ ꯌꯨꯝꯅꯤ ꯄꯤꯛꯑꯁꯨ ꯌꯨꯝꯅꯤ ꯆꯥꯎꯔꯁꯨ ꯑꯩꯒꯤ ꯌꯨꯝꯅꯤ ꯑꯩꯒꯤ ꯌꯨꯝꯗꯨꯗ ꯑꯩꯅ ꯐꯅꯕ ꯁꯦꯝꯕ ꯇꯥꯏ ꯃꯤꯒꯤ ꯐꯖꯕꯗꯨ ꯎꯔꯒ ꯃꯤꯒꯤꯗꯣ ꯑꯩꯅ ꯑꯣꯏꯕ ꯌꯥꯔꯣꯏ ꯑꯩꯒꯤ ꯐꯖꯗꯕꯗꯣ ꯀꯃꯥꯏꯅ ꯐꯖꯍꯟꯁꯤꯒꯦ ꯀꯃꯥꯏꯅ ꯆꯥꯎꯍꯟꯁꯤꯒꯦꯗꯣ ꯑꯩꯅ ꯍꯣꯠꯅꯖꯔꯒ ꯑꯩꯅ ꯁꯦꯝꯖꯔꯒ ꯌꯨꯝꯗꯣ ꯆꯥꯎꯈꯠꯂꯛꯀꯗꯣꯏꯅꯤ ꯑꯗꯣ ꯃꯤꯒꯤꯗꯨꯗ ꯄꯥꯝꯃꯦ ꯑꯩꯒꯤꯗꯤ ꯍꯣꯠꯅꯗ꯭ꯔꯒ ꯑꯩꯅ ꯁꯦꯝꯗ꯭ꯔꯒ ꯑꯩꯒꯤꯗꯤ ꯀꯃꯥꯏꯅ ꯐꯔꯛꯇꯣꯏꯅꯣ ꯃꯤꯒꯤ ꯁꯦꯝꯕꯒꯤ ꯃꯍꯨꯠꯇ ꯏꯁꯥꯒꯤ ꯄꯣꯠ ꯏꯔꯝꯗꯣ ꯍꯥꯟꯅ ꯁꯦꯝꯖꯤꯜꯂꯁꯤ ꯑꯗꯨꯒ ꯑꯩ ꯂꯩꯖꯔꯤꯕ ꯄꯨꯝꯅꯃꯛꯁꯤꯡꯁꯦ ꯊꯥꯁꯤ ꯅꯥꯏꯅ ꯑꯩꯈꯣꯏ ꯂꯣꯏꯅ ꯇꯤꯟꯅꯕ ꯆꯠꯃꯤꯟꯅꯕ ꯑꯃꯁꯨꯡ ꯃꯔꯨꯞ ꯃꯄꯥꯡ ꯄꯨꯝꯅꯃꯛꯁꯤꯡꯁꯤ ꯅꯨꯡꯁꯤ ꯆꯥꯟꯅꯅ ꯑꯃꯠꯇ ꯑꯣꯏꯅ ꯄꯨꯟꯁꯤꯜꯂꯒ ꯆꯠꯃꯤꯟꯅꯁꯤ ꯃꯌꯥꯝ ꯄꯨꯝꯅꯃꯛꯁꯤꯡꯁꯤ ꯑꯩꯈꯣꯏꯒꯤ ꯑꯍꯜ ꯂꯃꯟ ꯑꯩꯈꯣꯏꯕꯨ ꯆꯥꯝꯃꯗ ꯍꯦꯟꯅ ꯇꯥꯛꯄꯤ ꯇꯝꯕꯤꯕ ꯉꯝꯃꯕ ꯊꯣꯏꯗꯣꯛ ꯍꯦꯟꯗꯣꯛꯅ ꯁꯪꯅꯥꯏꯔꯕ ꯋꯥꯈꯜ ꯂꯧꯁꯤꯡ ꯂꯩꯔꯕ
ꯃꯤꯌꯥꯝꯒꯤꯗꯃꯛꯇ ꯑꯋꯥꯅ ꯍꯥꯏꯗꯤ ꯅꯣꯡꯖꯨ ꯅꯨꯡꯁꯥ ꯈꯥꯛꯇꯅ ꯑꯋꯥꯕ ꯅꯨꯡꯉꯥꯏꯕ ꯑꯋꯥꯅ ꯊꯤꯗꯅ ꯀꯠꯊꯣꯛꯄꯤꯔꯛꯑꯕ ꯑꯗꯨꯒꯨꯝꯕ ꯃꯔꯨꯞ ꯃꯄꯥꯡ ꯑꯍꯜ ꯂꯃꯟꯁꯤꯡ ꯂꯥꯏꯄꯨꯁꯤꯡ ꯃꯌꯥꯝ ꯑꯃꯁꯨ ꯌꯥꯎꯕꯤꯔꯤ ꯄꯨꯝꯅꯃꯛꯁꯤꯡꯁꯤꯒꯤ ꯄꯥꯎꯇꯥꯛ ꯇꯧꯔꯤꯉꯩ ꯑꯩꯈꯣꯏ ꯅꯍꯥ ꯑꯣꯏꯅ ꯑꯩꯈꯣꯏꯁꯨ ꯑꯍꯟꯁꯤꯡꯒꯤ ꯄꯥꯎꯇꯥꯛ ꯂꯧꯖꯔꯤ ꯍꯥꯏꯔꯒ ꯑꯩꯈꯣꯏ ꯊꯕꯛ ꯊꯧꯔꯝ ꯄꯨꯝꯅꯃꯛꯁꯤ ꯆꯦꯟꯖ ꯆꯣꯡꯖꯒꯦ ꯇꯧꯕꯇꯕꯨ ꯑꯍꯟꯁꯤꯡ ꯃꯗꯨꯒꯤ ꯄꯥꯎꯇꯥꯛ ꯇꯨꯗꯤ ꯄꯤꯕꯤꯕꯁꯤꯅ ꯑꯩꯈꯣꯏꯅ ꯍꯥꯏꯖꯅꯤꯡꯉꯤꯁꯤ ꯏꯆꯥ ꯏꯅꯥꯎꯆꯥ ꯅꯣꯏ ꯁꯤꯃ ꯇꯧꯋꯤ ꯁꯤꯃ ꯆꯠꯂꯣꯏ ꯍꯥꯏꯕꯗꯣ ꯑꯍꯜ ꯑꯃ ꯑꯣꯏꯕꯒꯤ ꯃꯆꯥ ꯃꯁꯨꯁꯤꯡ ꯃꯆꯥ ꯃꯉꯥꯁꯤꯡꯗ ꯄꯤꯐꯝ ꯊꯣꯛꯄ ꯄꯥꯎꯈꯣꯟ ꯄꯥꯎꯇꯥꯛ ꯊꯕꯛꯁꯤꯡꯗꯨ ꯁꯤꯟꯅꯕꯤꯌꯨ ꯅꯍꯥ ꯑꯃ ꯑꯉꯥꯡ ꯑꯃ ꯑꯣꯏꯅ ꯑꯩꯈꯣꯏ ꯆꯦꯟꯖꯒꯦ ꯆꯣꯡꯖꯒꯦ ꯃꯁꯤꯗ ꯑꯩꯈꯣꯏ ꯂꯩꯇꯕ ꯊꯧꯅꯥꯒ ꯂꯣꯏꯅꯅ ꯑꯔꯩꯕ ꯄꯥꯡꯒꯜ ꯊꯧꯅꯥ ꯁꯤꯖꯤꯟꯅꯗꯨꯅ ꯑꯩꯈꯣꯏ ꯑꯍꯜ ꯂꯃꯟꯁꯤꯡꯒꯤ ꯍꯥꯏꯗꯤ ꯌꯥꯊꯪ ꯉꯥꯛꯅ ꯆꯠꯄ ꯉꯝꯕ ꯍꯥꯏꯕꯗꯣ ꯑꯩꯈꯣꯏ ꯑꯣꯏꯖꯒꯦ ꯑꯗꯨ ꯃꯁꯤꯒꯤꯗꯤ ꯄꯔꯦꯡꯒꯗꯧꯁꯨ ꯂꯩꯕꯅꯤꯅ ꯇꯧꯕꯗꯣ ꯃꯈꯥ ꯆꯠꯊꯔꯁꯤꯀꯣ ꯍꯣꯔꯦꯟ ꯆꯥꯛ ꯏꯁꯤꯡ ꯆꯥꯔꯒ ꯃꯌꯥꯝ ꯈꯟꯅ ꯂꯩꯅꯕꯒꯤ ꯊꯧꯔꯝ ꯑꯃꯁꯨ ꯂꯩꯔꯤꯕꯅꯤ나 ꯃꯌꯥꯝ ꯄꯨꯝꯅꯃꯛ ꯊꯥꯒꯠꯆꯔꯤ जय भोले